ꯇꯤꯚꯤꯕꯨ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯄ꯭ꯔꯣꯃꯤꯁꯤꯡ ꯁ꯭ꯇꯥꯔꯁꯇ ꯈꯨꯗꯣꯜ ꯇꯝꯖꯒꯗꯧꯔꯤꯕꯁꯤ ꯏꯁꯩꯒꯤ ꯂꯝꯗ ꯁꯔꯨꯛ ꯆꯥꯎꯅ ꯐꯝ ꯀꯟꯕꯤꯔꯛꯀꯗꯧꯔꯤꯕ ꯁꯤꯡꯒꯔ ꯑꯃꯅꯤ꯫ ꯑꯩꯈꯣꯏ ꯄꯨꯝꯅꯃꯛꯅ ꯈꯪꯅꯖꯔꯤꯕ ꯃꯤꯁꯇꯔ ꯀꯥꯡ ꯈꯨꯗꯣꯜ ꯇꯝꯖꯒꯦ꯫ ꯑꯍꯥꯟꯕꯃꯛꯇꯗ ꯇꯣꯝ ꯇꯤꯚꯤꯒꯤ ꯃꯥꯏꯀꯩꯗꯒꯤ ꯃꯤꯁꯇꯔ ꯀꯥꯡꯕꯨ ꯇꯔꯥꯝꯅ ꯑꯣꯛꯆꯔꯤ꯫ ꯃꯤꯁꯇꯔ ꯀꯥꯡ ꯍꯥꯏꯔꯤꯁꯦ ꯑꯇꯣꯞꯄ ꯃꯤꯡꯗꯤ ꯀꯔꯤ ꯀꯧꯕꯤ? ꯃꯤꯁꯇꯔ ꯀꯥꯡ ꯍꯥꯏꯅꯗꯤ ꯃꯌꯥꯝꯅ ꯍꯦꯟꯅ ꯈꯪꯕꯤꯔꯦ꯫ ꯃꯁꯤ ꯃꯤꯁꯇꯔ ꯀꯥꯡ ꯍꯥꯏꯅ ꯀꯧꯕꯤꯔꯤꯁꯤꯒꯤ ꯃꯔꯝꯁꯤꯁꯨ ꯈꯖꯤꯛꯇꯪ ꯊꯝꯕꯤꯔꯝꯃꯨ꯫ ꯑꯩꯒꯤ ꯃꯤꯡ ꯏꯃꯥ ꯏꯄꯥꯅ ꯅꯨꯡꯁꯤꯅ ꯃꯪꯂꯦꯝꯕ ꯍꯥꯏꯅ ꯀꯧꯕꯤ꯫ ꯑꯗꯨꯒ ꯀꯥꯡꯒꯤ ꯏꯁꯩ ꯑꯃꯈꯛ ꯁꯛꯆꯔꯨꯕꯗꯒꯤ ꯍꯥꯏꯕ ꯇꯥꯔꯦ꯫ ꯀꯥꯡꯒꯤ ꯏꯁꯩ ꯑꯃꯈꯛ ꯁꯛꯎꯕꯗꯒꯤ ꯑꯩ ꯃꯤꯁꯇꯔ ꯀꯥꯡꯅ ꯑꯗꯨꯃꯥꯏꯅ ꯃꯌꯥꯝꯅ ꯅꯨꯡꯁꯤꯕꯤꯗꯨꯅ ꯊꯣꯟꯕꯤꯕꯅꯤ꯫ ꯌꯥꯝ ꯅꯨꯡꯉꯥꯏꯖꯩ꯫ ꯑꯗꯣ ꯏꯁꯥꯒꯤ ꯄꯣꯛꯅꯐꯝ ꯂꯝꯗꯝ ꯑꯃꯗꯤ ꯏꯃꯥ ꯕꯕꯥꯒꯤ ꯃꯤꯡ, ꯏꯆꯤꯟ ꯏꯅꯥꯎ ꯀꯌꯥ ꯁꯨꯒꯦ ꯍꯥꯏꯕꯗꯨꯁꯨ ꯑꯩꯈꯣꯏ ꯄꯨꯝꯅꯃꯛꯅ ꯈꯪꯖꯍꯧꯒꯦ꯫ ꯑꯩꯁꯦ ꯁꯨꯒꯅꯨꯒꯤ ꯃꯅꯥꯛꯇ ꯂꯩꯕ ꯇꯥꯡꯖꯦꯡ ꯈꯨꯅꯧ, ꯇꯥꯡꯖꯦꯡ ꯈꯨꯅꯧꯗꯒꯤ ꯀꯤꯂꯣꯃꯤꯇꯔ 2ꯃꯨꯛ ꯆꯠꯂꯒ ꯂꯩꯕ ꯃꯥꯡꯖꯤꯡ ꯍꯥꯏꯔꯤꯕ ꯈꯨꯡꯒꯪ ꯃꯆꯥꯁꯤꯗ ꯑꯩ ꯄꯣꯛꯆꯕꯅꯤ꯫ ꯏꯃꯥ ꯕꯕꯥꯒꯤ ꯃꯃꯤꯡ? ꯑꯩꯕꯨ ꯄꯣꯛꯄ ꯕꯕꯥꯒꯤ ꯃꯤꯡ ꯊꯧꯅꯥꯎꯖꯝ ꯁꯅꯥꯇꯣꯟ꯫ ꯑꯩꯕꯨ ꯄꯣꯛꯄ ꯄꯂꯦꯝꯒꯤ ꯃꯤꯡꯅ ꯑꯩꯈꯣꯏꯒꯤ ꯊꯧꯅꯥꯎꯖꯝ ꯑꯣꯡꯕꯤ ꯅꯨꯡꯁꯤꯇꯣꯟ꯫ ꯏꯆꯤꯜ ꯏꯅꯥꯎꯅ? ꯏꯆꯤꯜ ꯏꯅꯥꯎ ꯑꯍꯨꯝ, ꯅꯨꯄꯤ ꯑꯅꯤ ꯑꯗꯨꯒ ꯅꯨꯄꯥ ꯑꯃ, ꯅꯨꯄꯥꯅ ꯑꯩ꯫ ꯌꯥꯝ ꯅꯨꯡꯉꯥꯏꯖꯩ꯫ ꯑꯩꯈꯣꯏꯅ ꯍꯥꯏꯗꯤ ꯉꯁꯤ ꯃꯤꯁꯇꯔ ꯀꯥꯡ ꯍꯥꯏꯅ ꯊꯣꯟꯈꯤꯕꯒꯤ ꯋꯥꯔꯤꯁꯨ ꯑꯩꯈꯣꯏꯅ ꯃꯇꯦꯛ ꯑꯃ ꯑꯩꯈꯣꯏꯅ ꯈꯪꯖꯔꯦ꯫ ꯑꯗꯣ ꯍꯥꯏꯔꯤꯕ ꯏꯁꯩ ꯑꯁꯤ ꯑꯩꯈꯣꯏꯒꯤ ꯚ꯭ꯌꯨꯋꯔꯁꯤꯡꯗ ꯑꯍꯥꯟꯕ ꯑꯣꯏꯅ ꯈꯨꯗꯣꯜ ꯇꯝꯕꯤꯌꯨ ꯍꯥꯏꯅ ꯊꯝꯖꯒꯦ꯫ ꯏꯁꯩ ꯑꯝꯇꯪ ꯍꯥꯟꯅ ꯈꯨꯗꯣꯜ ꯇꯝꯕꯤꯌꯨ꯫ ꯍꯣ, ꯑꯩ ꯇꯝꯖꯒꯦ꯫ ꯑꯉꯥꯡꯅ ꯁꯥꯟꯅꯔꯤ ꯀꯥꯡꯈꯟ ꯃꯅꯨꯡꯗ, ꯉꯪꯗꯨꯅ ꯄꯥꯏꯔꯤꯕ ꯀꯥꯡꯁꯤꯗ ꯌꯦꯡꯗꯨꯅ꯫ ꯑꯉꯥꯡꯅ ꯁꯥꯟꯅꯔꯤ ꯀꯥꯡꯈꯟ ꯃꯅꯨꯡꯗ, ꯉꯪꯗꯨꯅ ꯄꯥꯏꯔꯤꯕ ꯀꯥꯡꯁꯤꯗ ꯌꯦꯡꯗꯨꯅ꯫ ꯑꯉꯥꯡ ꯃꯃꯥ ꯅꯪ ꯋꯥ ꯈꯪꯃꯟꯗꯦ, ꯑꯉꯥꯡ ꯃꯃꯥ ꯅꯪ ꯋꯥ ꯈꯪꯃꯟꯗꯦ꯫ ꯌꯨ ꯈꯖꯤꯛꯇꯪ ꯊꯛꯂꯨꯕꯩ ꯑꯩꯅ ꯅꯨꯡꯁꯤꯔꯕ ꯅꯆꯥꯕꯨ ꯍꯨꯟꯗꯣꯛꯂꯝ ꯆꯠꯈꯤ꯫ ꯑꯉꯥꯡꯅ ꯁꯥꯟꯅꯔꯤ ꯀꯥꯡꯈꯟ ꯃꯅꯨꯡꯗ, ꯉꯥꯡꯗꯨꯅ ꯄꯥꯏꯔꯤꯕ ꯀꯥꯡꯁꯤꯗ ꯌꯦꯡꯗꯨꯅ, ꯉꯥꯡꯗꯨꯅ ꯄꯥꯏꯔꯤꯕ꯫ ꯍꯦ ꯀꯥꯡ, ꯑꯩ ꯁꯨꯃꯥꯏꯅ ꯊꯝꯖꯒꯦ꯫ ꯌꯥꯝ ꯐꯖꯩ꯫ ꯃꯁꯤꯒꯤ ꯀꯥꯡꯒꯤ ꯏꯁꯩꯁꯤ ꯏꯁꯥꯅ ꯏꯕꯤꯔꯤ ꯅꯠꯇ꯭ꯔꯒ ꯀꯅꯥꯅ ꯏꯕꯤꯔꯤꯅꯣ ꯑꯗꯨꯁꯨ ꯈꯤꯇꯪ ꯈꯪꯖꯍꯧꯒꯦ꯫ ꯍꯧꯕ ꯃꯔꯛꯇꯒꯤ ꯅꯤꯡꯊꯧꯕ ꯍꯥꯏꯅ ꯑꯩꯈꯣꯏꯒꯤ ꯏꯌꯥꯝꯕ ꯑꯃꯈꯛꯅ ꯀꯟꯁꯦꯞꯁꯦ ꯄꯤꯕꯤꯔꯛꯄꯅꯤ꯫ ꯑꯗꯨꯒ ꯑꯩꯅꯁꯨ ꯈꯤꯇꯪ ꯑꯔꯣꯏꯕꯒꯤ ꯁꯦꯀꯦꯟ ꯑꯟꯇ꯭ꯔꯥ ꯍꯥꯏꯖꯕ ꯇꯥꯔꯦ꯫ ꯁꯦꯀꯦꯟ ꯑꯟꯇ꯭ꯔꯥꯁꯤꯃ ꯑꯩꯅ ꯁꯦꯝꯖꯕꯅꯤ꯫ ꯌꯥꯝ ꯅꯨꯡꯉꯥꯏꯖꯩ꯫ ꯑꯗꯣ ꯁꯤꯒꯤ ꯑꯦꯜꯕꯝꯁꯤꯒꯤ ꯑꯦꯜꯕꯝ ꯑꯣꯏꯅ ꯑꯩꯈꯣꯏ ꯎꯠꯄꯤꯈ꯭ꯔꯦꯀꯣ꯫ ꯑꯁꯤ ꯀꯅꯥꯅ ꯗꯤꯔꯦꯛꯁꯟ ꯇꯧꯕꯤꯕ, ꯑꯗꯨꯅꯆꯤꯡꯕꯁꯤꯡꯗꯨꯁꯨ ꯈꯖꯤꯛꯇꯪ꯫ ꯑꯩꯒꯤꯁꯦ ꯙꯅꯔꯥꯖ ꯈꯣꯝꯗ꯭ꯔꯥꯝ, ꯑꯩꯈꯣꯏ ꯎꯔꯤꯄꯣꯛꯇ ꯂꯩꯕ ꯑꯩꯈꯣꯏ ꯀꯀꯥ ꯙꯅꯔꯥꯖ ꯈꯣꯝꯗ꯭ꯔꯥꯝꯅ ꯏꯁꯩ ꯑꯁꯤ ꯗꯤꯔꯦꯛꯁꯟ ꯄꯤꯕꯤꯕꯅꯤ꯫ ꯑꯗꯨꯒ ꯄꯥꯏꯂꯣꯠ ꯄ꯭ꯔꯤꯟꯁ, ꯃꯍꯥꯛꯅ ꯑꯦꯛꯇꯔ, ꯑꯗꯨꯒ ꯃꯦꯙꯥ, ꯃꯍꯥꯛꯅ ꯑꯩꯈꯣꯏꯒꯤ ꯑꯦꯛꯇ꯭ꯔꯦꯁ ꯑꯣꯏꯅ ꯀꯨꯝꯕꯤꯕ꯫ ꯑꯗꯩ ꯃ꯭ꯌꯨꯖꯤꯛꯁꯤꯗꯤ ꯀꯅꯥꯅ ꯀꯃꯥꯏꯅ? ꯃ꯭ꯌꯨꯖꯤꯛꯁꯦ ꯑꯩꯒꯤ ꯅꯨꯡꯁꯤꯔꯕ ꯁꯨꯒꯅꯨꯗꯒꯤ ꯑꯩꯒꯤ ꯑꯣꯖꯥ ꯕꯣꯏ ꯃꯥꯂꯪꯕꯅ ꯃ꯭ꯌꯨꯖꯤꯛꯁꯦ ꯇꯧꯕꯤꯕꯅꯤ꯫ ꯑꯗꯨꯒ ꯕꯣꯏ ꯃꯥꯂꯪꯕ꯫ ꯕꯣꯏ ꯃꯥꯂꯪꯕ꯫ ꯑꯗꯨꯒ ꯃꯤꯛꯁ ꯑꯦꯟ ꯃꯥꯁꯇꯔꯤꯡꯅ ꯍꯧꯖꯤꯛ ꯐꯥꯎꯔꯤꯕ ꯑꯩꯈꯣꯏꯒꯤ ꯔꯥꯍꯨꯜ ꯕ꯭ꯂꯨ, ꯃꯍꯥꯛꯅ ꯃꯤꯛꯁ ꯑꯦꯟ ꯃꯥꯁꯇꯔꯤꯡ ꯇꯧꯕꯤꯕꯅꯤ꯫ ꯌꯥꯝ ꯅꯨꯡꯉꯥꯏꯖꯩ꯫ ꯑꯗꯣ ꯏꯁꯩꯁꯤꯗꯤ ꯏꯁꯥꯒꯤ ꯆꯍꯤ ꯀꯌꯥꯗꯒꯤꯒꯗꯤ ꯑꯩꯈꯣꯏ ꯁꯛꯄꯒ ꯍꯧꯕꯤꯔꯛꯈꯤꯒꯦ? ꯑꯩꯁꯦ ꯅꯧꯅ ꯏꯁꯩꯗꯤ ꯄꯥꯝꯃꯛꯑꯦ꯫ ꯑꯗꯨꯒ ꯏꯝꯐꯥꯜ ꯑꯁꯤ ꯌꯥꯝ ꯊꯥꯞꯄꯅꯤꯅ, ꯃꯇꯝꯗꯨꯗ ꯀꯝꯃꯨꯅꯤꯀꯦꯁꯟꯒꯤ ꯒꯦꯞꯁꯨ ꯌꯥꯝ ꯂꯩꯕ, ꯑꯗꯨꯅ ꯄꯥꯝꯃꯁꯨ ꯄꯥꯝꯅ ꯑꯩ ꯏꯁꯩꯁꯦ ꯈꯤꯇꯪ ꯊꯦꯡꯇꯛꯅ ꯏꯝꯐꯥꯜꯗ ꯀꯥꯔꯒ ꯇꯝꯕꯗꯤ ꯑꯗꯨꯃꯥꯏꯅ ꯇꯝꯖꯔꯛꯈꯤ꯫ ꯃꯗꯨꯗ ꯑꯩꯈꯣꯏꯒꯤ ꯉꯁꯤ ꯑꯗꯨ ꯃꯌꯥꯝꯗꯨ ꯃꯥꯌꯣꯛꯅꯔꯒ ꯉꯁꯤ ꯑꯩꯈꯣꯏ ꯃꯌꯥꯝꯅ ꯈꯖꯤꯛꯇꯪ ꯑꯣꯏꯔꯁꯨ ꯑꯩꯈꯣꯏ ꯈꯪꯕꯤꯔꯛꯏꯁꯦ ꯑꯩꯈꯣꯏ ꯂꯥꯏꯕꯛ ꯐꯕꯅꯤꯀꯣ꯫ ꯌꯥꯝ ꯅꯨꯡꯉꯥꯏꯖꯩ꯫ ꯂꯥꯏꯕꯛ ꯐꯕꯅꯤ꯫ ꯏꯁꯩꯁꯤꯒꯤ ꯑꯩꯈꯣꯏꯒꯤ ꯉꯁꯤꯒꯤ ꯏꯁꯩꯁꯤꯅ ꯑꯍꯥꯟꯕ ꯑꯣꯏꯗꯣꯏꯅꯤꯀꯣ? ꯑꯍꯥꯟꯕ ꯁꯛꯄ ꯑꯩꯈꯣꯏꯒꯤ ꯑꯍꯥꯟꯕ ꯑꯩꯒꯤ ꯚꯤꯗꯤꯑꯣ ꯑꯦꯜꯕꯝ꯫ ꯃꯌꯥꯝꯅ ꯈꯪꯕꯁꯤ ꯁꯤ ꯏꯁꯩꯁꯤꯅ ꯑꯣꯏꯗꯣꯏꯔꯥ? ꯅꯠꯇ꯭ꯔꯒ ꯑꯇꯣꯞꯄ ꯁꯤꯒꯤ ꯃꯃꯥꯡꯗ ꯑꯩꯈꯣꯏ ꯚꯤꯗꯤꯑꯣ ꯑꯣꯏꯅ ꯄꯨꯊꯣꯛꯈꯤꯗꯕ ꯑꯇꯣꯞꯄ ꯈꯪꯕꯒꯗꯤ ꯂꯩꯕꯤꯈ꯭ꯔꯕ ꯏꯁꯩꯁꯦ? ꯑꯩ ꯚꯤꯗꯤꯑꯣ ꯑꯣꯏꯅ ꯄꯨꯊꯣꯛꯈꯤꯗꯕꯗꯤ ꯏꯁꯩ ꯌꯥꯝ ꯂꯩꯈ꯭ꯔꯦ꯫ ꯑꯩꯅ ꯄꯨꯊꯣꯛꯄꯒꯤ ꯈꯨꯗꯣꯡꯆꯥꯕꯁꯤ ꯐꯪꯈꯤꯗꯕ꯫ ꯑꯗꯨꯒ ꯚꯤꯗꯤꯑꯣ ꯑꯣꯏꯅ ꯏꯍꯥꯟ ꯍꯥꯟꯅ ꯄꯨꯊꯣꯛꯄꯗꯤ ꯑꯩꯒꯤ ꯀꯥꯡ ꯍꯥꯏꯔꯤꯕ ꯚꯤꯗꯤꯑꯣ ꯑꯦꯜꯕꯝꯁꯤꯅ ꯏꯍꯥꯟ ꯍꯥꯟꯅ ꯄꯨꯊꯣꯛꯆꯕꯅꯤ꯫ ꯌꯥꯝ ꯅꯨꯡꯉꯥꯏꯖꯩ꯫ ꯑꯗꯣ ꯑꯩꯈꯣꯏ ꯏꯁꯥꯁꯤꯅ ꯑꯣꯖꯥ ꯀꯅꯥꯒꯤ ꯃꯈꯥꯗ ꯆꯠꯆꯔꯒ ꯇꯝꯖꯔꯒ ꯉꯁꯤ ꯑꯩꯈꯣꯏꯒꯤ ꯃꯥꯂꯦꯝꯕꯅ ꯈꯖꯤꯛꯇꯪ ꯑꯣꯏꯔꯕꯁꯨ ꯃꯌꯥꯝꯒꯤ, ꯑꯩꯈꯣꯏ ꯃꯌꯥꯝ ꯄꯦꯜꯍꯟꯕ ꯉꯝꯃꯤꯁꯦ ꯀꯅꯥꯒꯤ ꯏꯟꯁꯄꯥꯌꯔ ꯑꯣꯏꯖꯔꯒ ꯀꯃꯥꯏꯅ ꯇꯧꯔꯒ ꯁꯛꯈꯤꯕꯅꯣ ꯍꯥꯏꯕꯗꯨꯁꯨ ꯈꯖꯤꯛꯇꯪ ꯊꯝꯕꯤꯌꯨ꯫ ꯑꯩꯁꯦ ꯑꯍꯥꯟꯕꯗ ꯔꯣꯛꯀꯨꯝꯕꯒꯤ ꯑꯩꯈꯣꯏꯒꯤ ꯏꯁꯩ ꯁꯩꯌꯦꯛ ꯁꯩꯗꯥ, ꯋꯦꯁꯇꯔꯟ ꯂꯣꯝ ꯍꯥꯏꯖꯕ ꯇꯥꯔꯦ, ꯃꯁꯤ ꯑꯩ ꯄꯥꯝꯖꯔꯛꯈꯤ꯫ ꯑꯗꯨꯅ ꯑꯩꯒꯤ ꯁꯨꯒꯅꯨꯗ ꯑꯩꯒꯤ ꯑꯣꯖꯥ, ꯑꯩ ꯏꯌꯥꯝꯕ ꯑꯣꯏꯅ ꯍꯥꯟꯅ ꯇꯤꯟꯅꯖꯔꯝꯃꯒꯁꯨ, ꯑꯩꯈꯣꯏꯒꯤ ꯏꯌꯥꯝꯕꯁꯤ ꯐꯥꯎꯒꯠꯂꯛꯑꯦ꯫ ꯐꯥꯎꯒꯠꯂꯛꯄꯗꯒꯤ ꯑꯩ ꯒꯨꯔꯨ ꯑꯣꯏꯅ ꯑꯩꯈꯣꯏꯒꯤ ꯑꯣꯖꯥ ꯎꯇꯝꯗ ꯑꯩ ꯑꯍꯥꯟꯕ ꯑꯣꯏꯅ ꯑꯩ ꯕꯣꯔ ꯏꯖꯈꯤ ꯏꯁꯩꯒꯤ ꯂꯝꯁꯤꯗ꯫ ꯑꯣ, ꯑꯗꯨ ꯃꯈꯥ ꯇꯥꯅ ꯑꯗꯨꯝ ꯑꯗꯨꯗꯒꯤ ꯁꯛꯄ ꯍꯧꯗꯈꯤꯕꯅꯦꯕ? ꯁꯤꯗꯒꯤ ꯁꯛꯄ ꯍꯧꯗꯈꯤꯕꯅꯤ꯫ ꯑꯣ, ꯌꯥꯝ ꯅꯨꯡꯉꯥꯏꯖꯩ꯫ ꯑꯗꯣ ꯑꯩꯈꯣꯏ ꯑꯅꯤꯁꯨꯕ ꯑꯩꯈꯣꯏ ꯏꯁꯩ ꯑꯃꯁꯨ, ꯑꯩꯈꯣꯏꯒꯤ ꯍꯦ ꯒꯣꯗ, ꯀꯣ? ꯍꯦ ꯒꯣꯗ ꯍꯥꯏꯔꯤꯕ ꯏꯁꯩ ꯑꯁꯤꯗꯁꯨ ꯁꯤꯒꯤ ꯃꯇꯨꯡꯗ ꯀꯌꯥꯝ ꯀꯨꯏ ꯂꯩꯔꯒꯅꯣ ꯐꯣꯡꯕꯤꯈ꯭ꯔꯤꯁꯦ? ꯃꯁꯤ ꯐꯣꯡꯅꯕ ꯍꯣꯠꯅꯕꯗ ꯊꯦꯡꯅꯕꯤꯔꯛꯈꯤꯕ ꯑꯩꯈꯣꯏꯒꯤ ꯖꯔꯅꯤꯗꯣ, ꯃꯗꯨꯁꯤꯡꯗꯨꯁꯨ ꯈꯖꯤꯛꯇꯪ ꯃꯌꯥꯝꯗ ꯁꯤꯌꯔ ꯇꯧꯕꯤꯌꯨ꯫ ꯑꯩ ꯍꯦ ꯒꯣꯗ ꯍꯥꯏꯔꯤꯕ ꯑꯦꯜꯕꯝ ꯑꯁꯤ ꯑꯩꯈꯣꯏꯒꯤ ꯆꯍꯤ, ꯀꯥꯡꯁꯦ ꯄꯨꯊꯣꯛꯈ꯭ꯔꯕ ꯃꯇꯨꯡ ꯆꯍꯤ ꯑꯃꯃꯨꯛ ꯂꯩꯔꯒ ꯑꯃꯨꯛ ꯄꯨꯊꯣꯛꯆꯕꯅꯤ꯫ ꯑꯗꯨꯒ ꯃꯁꯤ ꯈꯤꯇꯪ ꯋꯥꯕꯗꯤ ꯂꯩꯈꯤ꯫ ꯑꯩ ꯁꯦꯟ ꯊꯨꯝꯒꯤ ꯑꯣꯏꯕ ꯀꯩꯅꯣꯗ ꯑꯩ ꯕꯕꯥꯒꯤ ꯃꯇꯦꯡ ꯄꯥꯡꯉꯒ, ꯕꯕꯥꯒ ꯑꯩꯈꯣꯏ ꯀꯩꯅꯣ ꯇꯧꯔꯒ ꯑꯗꯨꯃꯥꯏꯅ ꯌꯥꯝ ꯈꯤꯇꯪ ꯋꯥꯅꯗꯤ ꯄꯨꯊꯣꯛꯆꯈꯤꯕ ꯑꯗꯨꯒꯨꯝꯕ ꯑꯦꯜꯕꯝꯅꯤ꯫ ꯏꯇꯥꯎ ꯃꯌꯥꯝꯅꯁꯨ ꯄꯥꯡꯗꯤ ꯄꯥꯡꯕꯤꯔꯛꯑꯦ꯫ ꯌꯥꯝ ꯅꯨꯡꯉꯥꯏꯖꯩ꯫ ꯏꯇꯥꯎ ꯃꯌꯥꯝꯗꯨꯗ ꯉꯁꯤ ꯀꯔꯤ ꯍꯥꯏꯕꯤꯅꯤꯡꯉꯤ? ꯑꯗꯣꯝꯒꯤ ꯃꯇꯦꯡ ꯄꯥꯡꯉꯛꯄꯁꯦ ꯃꯗꯨ ꯑꯩꯈꯣꯏ ꯇꯥꯟꯖꯥ ꯄꯤꯖꯍꯧꯒꯦ꯫ ꯋꯥꯍꯩ ꯑꯃꯅꯤꯗꯪ ꯏꯇꯥꯎ ꯃꯌꯥꯝꯗꯨꯗ ꯍꯥꯏꯕꯤꯌꯨ꯫ ꯑꯩꯒꯤ ꯏꯇꯥꯎ ꯃꯌꯥꯝ ꯂꯩꯈ꯭ꯔꯦ꯫ ꯏꯇꯥꯎ ꯃꯌꯥꯝꯁꯤꯡꯗ, ꯏꯇꯥꯎ ꯕꯣꯀꯥ, ꯏꯇꯥꯎ ꯒꯣꯗꯀꯤ ꯃꯇꯥꯡ ꯍꯥꯏꯖꯕ ꯇꯥꯔꯦ꯫ ꯑꯗꯨꯗꯒꯤ ꯏꯇꯥꯎ ꯀꯤꯔꯟ, ꯃꯈꯣꯏꯅꯁꯨ ꯑꯆꯧꯕ ꯁꯞꯄꯣꯔꯠ ꯏꯁꯩꯁꯤꯒꯤ ꯃꯇꯥꯡꯗ ꯇꯧꯕꯤꯔꯛꯑꯦ꯫ ꯌꯥꯝ ꯅꯨꯡꯉꯥꯏꯖꯩ꯫ ꯑꯗꯣ ꯑꯩꯈꯣꯏ ꯃꯇꯨꯡꯗꯗꯤ ꯏꯁꯩꯁꯦ ꯑꯩꯈꯣꯏ ꯐ꯭ꯌꯨꯆꯔ ꯄ꯭ꯂꯥꯟꯗ ꯀꯔꯤ ꯀꯔꯤ, ꯑꯩꯈꯣꯏ ꯇꯨꯡꯗ ꯍꯥꯏꯗꯤ ꯏꯁꯩꯁꯦ ꯀꯌꯥ ꯄꯨꯊꯣꯛꯄꯤꯒꯦ ꯅꯠꯇ꯭ꯔꯒ ꯀꯔꯤ ꯇꯧꯕꯤꯒꯦ ꯍꯥꯏꯕꯒꯤ ꯄ꯭ꯂꯥꯟ ꯀꯌꯥ ꯑꯃꯁꯨ ꯂꯩꯕꯤꯔꯝꯒꯅꯤꯀꯣ? ꯃꯗꯨꯁꯤꯡꯗꯨ ꯍꯥꯏꯕꯤꯕ ꯌꯥꯔꯒꯗꯤ ꯊꯝꯕꯤꯌꯨ꯫ ꯑꯩꯁꯦ ꯍꯟꯗꯛ ꯏꯀꯨꯏ ꯀꯨꯏꯗꯅ ꯉꯁꯤ ꯅꯨꯃꯤꯠ 4-5ꯅꯤꯒꯤ ꯃꯃꯥꯡꯗ ꯑꯩ ꯍꯥꯏꯒꯦ ꯈꯟꯅ ꯕꯣꯅꯤꯅ ꯑꯦꯛ ꯇꯧꯕ, ꯑꯗꯨꯒ ꯄꯥꯎꯂꯤꯟ ꯀꯣꯝ, ꯀꯨꯀꯤꯒꯤ ꯕꯦꯁ ꯑꯦꯛꯇꯔ, ꯃꯍꯥꯛꯁꯨ ꯌꯥꯎꯔꯒ, ꯑꯗꯨ ꯈ꯭ꯋꯥꯏ ꯀꯥꯖꯜ, ꯃꯣꯏ ꯑꯍꯨꯝꯁꯤꯅ ꯑꯦꯛ ꯇꯧꯕ ꯍꯥꯏꯒꯦ ꯈꯟꯅꯅ ꯑꯩ ꯚꯤꯗꯤꯑꯣ ꯑꯦꯜꯕꯝ ꯑꯃꯁꯨ ꯄꯨꯊꯣꯛꯆꯈꯤ꯫ ꯄꯨꯊꯣꯛꯆꯈ꯭ꯔꯦꯕ? ꯄꯨꯊꯣꯛꯆꯈ꯭ꯔꯦ꯫ ꯍꯥꯏꯗꯤ ꯍꯥꯏꯔꯤꯕ ꯚꯤꯗꯤꯑꯣ ꯑꯦꯜꯕꯝꯁꯤ ꯊꯥ ꯐꯥꯕꯤꯔꯕ꯭ꯔꯥ? ꯊꯥ ꯐꯥꯖꯗ꯭ꯔꯤ, ꯁꯣꯝꯗꯒꯤ ꯅꯨꯃꯤꯠ 4ꯅꯤ, 3ꯅꯤ, 4ꯅꯤꯈꯛ ꯉꯥꯏꯔꯤ꯫ ꯑꯗꯨꯗꯤ ꯑꯩꯈꯣꯏ ꯌꯥꯝ ꯂꯥꯏꯕꯛ ꯐꯕꯅꯤ, ꯉꯁꯤ ꯑꯩꯈꯣꯏ ꯇꯥꯖꯍꯧꯒꯦ ꯑꯃꯨꯛꯇꯪ, ꯑꯗꯨ ꯑꯃꯨꯛꯇꯪꯁꯨ ꯈꯨꯗꯣꯜ ꯇꯝꯕꯤꯌꯨ꯫ ꯑꯧ, ꯑꯧ, ꯑꯩ ꯇꯧꯖꯒꯦ꯫ ꯍꯥꯏꯒꯦ ꯈꯟꯅ ꯈꯟꯅ ꯍꯥꯏꯉꯝꯗꯦꯗ, ꯐꯣꯡꯗꯣꯛꯀꯦ ꯅꯤꯡꯅ ꯅꯤꯡꯅ ꯐꯣꯡꯉꯝꯗꯦꯗ꯫ ꯌꯥꯔꯛꯀꯗ꯭ꯔꯥ ꯌꯥꯔꯛꯑꯣꯏꯗ꯭ꯔꯥ ꯉꯛꯆꯥꯟꯅꯔꯤꯉꯩ, ꯆꯣꯞꯄꯕꯨ ꯅꯪꯒꯗ꯭ꯔꯥ ꯈꯟꯖꯥꯟꯅꯔꯤꯉꯩ, ꯌꯥꯔꯛꯀꯗ꯭ꯔꯥ ꯌꯥꯔꯛꯑꯣꯏꯗ꯭ꯔꯥ ꯉꯛꯆꯥꯟꯅꯔꯤꯉꯩ, ꯆꯣꯞꯄꯕꯨ ꯅꯪꯒꯗ꯭ꯔꯥ ꯈꯟꯖꯥꯟꯅꯔꯤꯉꯩ, ꯅꯨꯡꯁꯤꯖꯕꯤ ꯃꯤꯒꯤ ꯑꯣꯏꯈꯤꯗꯧꯔꯦ꯫ ꯀꯌꯥꯝ ꯀꯨꯏꯅ ꯂꯩꯁꯥꯈꯤꯅꯤ ꯈꯪꯂꯛꯇꯔꯦ꯫ ꯅꯨꯡꯁꯤꯕꯤ ꯅꯪꯒꯤ ꯃꯤꯒꯤ ꯑꯣꯏꯈꯤꯗꯧꯔꯦ꯫ ꯀꯌꯥꯝ ꯀꯨꯏꯅ ꯂꯩꯁꯥꯈꯤꯅꯤ ꯈꯪꯂꯛꯇꯔꯦ꯫ ꯑꯣ ꯕꯣꯏꯅꯨ ꯀꯦꯟꯗꯪ ꯀꯂꯨꯡꯁꯦꯠ, ꯑꯣ ꯕꯣꯏꯅꯨ ꯀꯦꯟꯗꯪ ꯀꯂꯨꯡꯁꯦꯠ꯫ ꯑꯩ ꯁꯨꯃꯥꯏꯅ ꯊꯝꯖꯒꯦ꯫ ꯈꯤꯇꯪ ꯁꯥꯡꯅ ꯁꯛꯍꯟꯅꯤꯡꯕꯅꯤ, ꯈꯤꯇꯪ ꯇꯦꯟꯇꯛ ꯇꯦꯟꯇꯛ ꯑꯣꯏꯅ ꯑꯩ ꯇꯦꯟꯇꯛ ꯇꯦꯟꯇꯛ ꯇꯥꯕꯗꯁꯨ ꯅꯨꯡꯉꯥꯏꯖꯕꯅꯤꯅꯀꯣ꯫ ꯑꯗꯣ ꯌꯥꯝ ꯅꯨꯡꯉꯥꯏꯖꯩ꯫ ꯑꯗꯣ ꯑꯩꯈꯣꯏ ꯍꯧꯖꯤꯛꯁꯦ ꯏꯁꯥꯁꯦ ꯑꯩꯈꯣꯏ ꯄꯥꯈꯪꯅꯤꯅꯀꯣ, ꯏꯁꯩꯒꯤꯁꯤꯅ ꯍꯦꯟꯅ ꯉꯥꯎꯈꯤꯗꯅ ꯄꯥꯈꯪ ꯄꯨꯟꯁꯤꯁꯦ ꯈꯤꯇꯪ ꯂꯥꯞꯅ ꯆꯠꯄꯤꯔꯤꯔꯥ, ꯏꯁꯩꯁꯦ ꯀꯃꯥꯏꯅ ꯇꯧꯒꯦ? ꯑꯗꯨꯁꯨ ꯈꯤꯇꯪ ꯅꯨꯡꯉꯥꯏꯅ ꯋꯥꯔꯤ ꯑꯃꯨꯛ ꯁꯥꯃꯤꯟꯅꯁꯦ꯫ ꯑꯩ ꯁꯦꯡꯅ ꯏꯁꯝ ꯁꯝꯅ ꯍꯥꯏꯖꯕ ꯇꯥꯔꯗꯤ, ꯑꯩ ꯅꯨꯄꯤꯁꯦ ꯊꯤꯖꯤꯟꯈ꯭ꯔꯒꯗꯤ ꯏꯁꯩ ꯅꯣꯡꯃꯥꯏꯁꯦ ꯇꯧꯕꯒꯤ ꯈꯨꯗꯣꯡꯆꯥꯕ ꯑꯃ ꯈꯤꯇꯪ ꯋꯥꯠꯂꯛꯀꯗ꯭ꯔꯥ ꯈꯜꯂꯒ, ꯑꯩ ꯅꯨꯄꯤꯁꯤꯒꯤ ꯂꯝꯁꯦ ꯑꯩ ꯈꯤꯇꯪ ꯊꯥꯞꯇꯛꯅ ꯊꯝꯖꯕꯅꯤ ꯍꯥꯏꯇꯥꯔꯦ꯫ ꯈ꯭ꯋꯥꯏꯗꯒꯤ ꯅꯛꯅꯕ ꯃꯔꯨꯞꯁꯦ ꯀꯅꯥꯅꯤ ꯍꯥꯏꯅ ꯈꯟꯕꯤꯔꯤꯅꯣ? ꯍꯥꯏꯗꯤ ꯏꯁꯥꯒꯤ, ꯑꯩ ꯅꯨꯄꯤꯁꯦ ꯂꯥꯞꯊꯣꯛꯈ꯭ꯔꯦ ꯍꯥꯏꯔꯕꯅꯤꯅꯀꯣ, ꯊꯝꯖꯔꯅꯤ, ꯏꯁꯩꯁꯤꯅ ꯍꯦꯟꯅ ꯅꯛꯅꯕꯤꯔꯤꯅꯦ ꯍꯥꯏꯅ ꯑꯩꯅ ꯂꯧꯖꯩ꯫ ꯑꯗꯣ ꯆꯨꯝꯕꯤꯕ꯭ꯔꯥꯕ? ꯑꯧ, ꯏꯁꯩꯁꯤꯅ ꯑꯩꯒꯤ ꯈ꯭ꯋꯥꯏꯒꯤ ꯅꯛꯅꯕ ꯃꯔꯨꯞ ꯑꯃꯅꯤ꯫ ꯃꯔꯨꯞ ꯑꯃꯅꯦꯕ꯫ ꯑꯗꯣ ꯏꯁꯩꯁꯦ ꯄꯨꯟꯁꯤ ꯆꯨꯞꯄ ꯑꯗꯨꯝ ꯃꯔꯨꯞ ꯑꯣꯏꯔ ꯂꯩꯗꯣꯏꯔꯥ? ꯑꯍꯣꯡꯕꯗꯤ ꯂꯥꯛꯑꯔꯣꯏꯗ꯭ꯔꯥ? ꯑꯗꯨꯗꯤ ꯑꯃꯨꯛ ꯌꯨꯝꯒꯤ ꯐꯦꯃꯤꯂꯤꯅ ꯑꯃꯨꯛ ꯃꯌꯥꯝ ꯑꯃ ꯋꯥ ꯍꯥꯏꯕꯤꯔꯛꯈꯤꯗꯣꯏꯅꯦꯕ꯫ ꯑꯗꯣ ꯀꯗꯥꯏ ꯐꯥꯎꯕ ꯏꯁꯥꯁꯦ ꯏꯁꯩ ꯄꯥꯝꯕ ꯃꯤꯁꯛ ꯑꯃ ꯑꯣꯏꯅ ꯏꯔꯝꯗꯝꯁꯤꯒꯤ ꯀꯠꯊꯣꯛꯀꯗꯒꯦ ꯍꯥꯏꯕꯗꯨꯁꯨ ꯈꯖꯤꯛꯇꯪ ꯊꯝꯕꯤꯌꯨ꯫ ꯑꯩꯁꯦ ꯁꯦꯡꯅ ꯍꯥꯏꯕ ꯃꯇꯝꯗ ꯏꯊꯟꯗ ꯄꯣꯛꯄꯅꯤꯅ ꯌꯨꯝꯗꯒꯤ ꯄ꯭ꯔꯦꯁꯔꯕꯨꯗꯤ, ꯆꯍꯤꯕꯨꯗꯤ ꯅꯧꯖꯔꯤ, ꯆꯍꯤ ꯅꯧꯔꯒꯁꯨ ꯄ꯭ꯔꯦꯁꯔ ꯂꯥꯛꯄ ꯍꯧꯔꯝꯅꯦ꯫ ꯑꯩꯈꯣꯏ ꯈꯨꯡꯒꯪꯗꯗꯤ ꯌꯥꯝ ꯅꯧꯅ ꯌꯨꯝ ꯄꯥꯟꯕꯒꯤ ꯆꯠꯅꯕꯤ ꯑꯃꯈꯛ ꯂꯩꯕ꯫ ꯁꯨꯝ ꯏꯝꯐꯥꯜ ꯁꯤꯗꯕꯨꯗꯤ ꯑꯩꯈꯣꯏꯒꯤ ꯆꯍꯤ 40ꯐꯥꯎ ꯄꯥꯈꯪ ꯑꯣꯏꯕꯗ ꯀꯩꯁꯨ ꯄ꯭ꯔꯣꯕ꯭ꯂꯦꯝ ꯂꯩꯇꯦꯕ꯫ ꯑꯩꯈꯣꯏ ꯑꯁꯣꯝꯒꯤꯗꯤ ꯆꯍꯤ 25, 36ꯀ ꯁꯨꯔꯛꯑꯗꯤ ꯌꯥꯝꯅ ꯂꯤꯔꯦ, ꯃꯥꯗꯤ ꯅꯨꯄꯤ ꯐꯪꯗ꯭ꯔꯕꯅꯤ ꯍꯥꯏꯕꯒꯤ ꯄꯣꯠ ꯑꯃꯁꯨ ꯍꯦꯛ ꯍꯦꯛ ꯂꯩꯕ ꯍꯥꯏꯇꯥꯔꯦ꯫ ꯑꯗꯨꯒꯤ ꯈꯤꯇꯪ ꯑꯩꯈꯣꯏꯒꯤ ꯏꯃꯨꯡꯒꯤ ꯃꯤꯁꯤꯡꯒ ꯑꯩꯒ ꯆꯃꯝꯅꯕ, ꯂꯩꯀꯥꯏꯁꯤꯡꯅꯒ "ꯅꯪ ꯅꯨꯄꯤ ꯐꯪꯉꯔꯣꯏꯗ꯭ꯔꯥ?" ꯀꯥꯏꯅ ꯍꯦꯛ ꯍꯥꯏꯕꯗꯤ ꯂꯩꯕ ꯍꯥꯏꯇꯥꯔꯦ꯫ ꯑꯗꯣ ꯀꯩꯝꯇ ꯅꯤꯡꯍꯟꯅꯕ ꯇꯧꯕꯤꯒꯅꯨ, ꯏꯁꯩꯁꯤꯅ ꯑꯩꯈꯣꯏꯒꯤꯀꯣ ꯄꯨꯟꯁꯤꯒꯤ ꯕꯦꯁ ꯐ꯭ꯔꯦꯟꯅꯦꯅ ꯍꯥꯏꯕꯤꯈ꯭ꯔꯕꯅꯤꯅ, ꯅꯨꯄꯤ ꯐꯪꯕ ꯐꯪꯗꯕꯗꯨꯅ ꯃꯇꯝ ꯃꯇꯨꯡ ꯏꯟꯅ ꯑꯗꯨꯝ ꯂꯥꯛꯄꯤꯗꯣꯏꯅꯦꯕ꯫ ꯑꯣ, ꯑꯗꯨꯕꯨꯗꯤ꯫ ꯑꯗꯣ ꯌꯥꯝ ꯅꯨꯡꯉꯥꯏꯖꯩ꯫ ꯑꯗꯣ ꯍꯧꯖꯤꯛ ꯍꯧꯖꯤꯛ ꯏꯁꯥꯁꯦ ꯑꯩꯈꯣꯏꯒꯤ ꯏꯁꯩꯒꯤ ꯂꯝꯁꯤꯗ ꯃꯈꯥ ꯃꯈꯥ ꯇꯥꯅꯁꯨ ꯃꯌꯥꯝ ꯑꯃ ꯄꯨꯊꯣꯛꯄꯤꯔꯛꯈꯤꯅꯤ ꯍꯥꯏꯔꯤ꯫ ꯑꯗꯣ ꯈ꯭ꯋꯥꯏꯗꯒꯤ ꯑꯩꯈꯣꯏꯒꯤ ꯏꯁꯩꯒꯤ ꯈꯨꯁꯛꯁꯦ, ꯈꯨꯁꯛꯁꯤꯗ ꯇ꯭ꯔꯦꯟ ꯍꯧꯖꯤꯛ ꯃꯇꯝꯒꯤ ꯏꯁꯩ ꯈꯨꯁꯛꯁꯦ ꯃꯈꯜ ꯃꯊꯦꯜ ꯃꯌꯥꯝ ꯑꯃ ꯑꯣꯏꯔꯦꯀꯣ꯫ ꯑꯗꯣ ꯉꯁꯤ ꯑꯗꯣꯝꯒꯤ ꯏꯁꯩ ꯈꯨꯁꯛꯀꯤ ꯁ꯭ꯇꯥꯏꯜꯁꯤꯁꯨ ꯃꯌꯥꯝ ꯈꯤꯇꯪ ꯃꯥꯟꯅꯗꯕ, ꯈꯤꯇꯪ ꯑꯃꯃꯨꯛ ꯊꯩꯕ ꯑꯣꯏꯅ ꯑꯃꯨꯛꯁꯨ ꯇꯥꯖꯩꯌꯦꯕ꯫ ꯃꯁꯤ ꯃꯇꯥꯡꯗ ꯏꯁꯥꯅ ꯆꯨꯁ ꯇꯧꯔꯤꯁꯦ ꯀꯔꯝꯕ ꯋꯥꯈꯜꯗꯒꯤꯅꯣ ꯍꯥꯏꯕꯗꯨꯁꯨ ꯐꯖꯅ ꯊꯝꯃꯨ꯫ ꯑꯩꯁꯦ ꯑꯍꯥꯟꯕꯗ ꯒꯨꯔꯨ ꯎꯇꯝꯗ ꯇꯝꯃꯛꯄ ꯑꯃ ꯑꯣꯏꯈꯤꯕ꯫ ꯑꯗꯣ ꯒꯨꯔꯨ ꯎꯇꯝꯒ ꯑꯩꯒ ꯑꯃꯨꯛ ꯃꯥꯟꯅꯁꯟꯕꯁꯦ ꯌꯥꯗꯕ꯫ ꯒꯨꯔꯨꯁꯦ ꯐꯥꯎꯔꯒ ꯂꯩꯔꯤꯕ ꯃꯤ ꯑꯃ ꯑꯣꯏꯕꯅꯤꯅ꯫ ꯑꯗꯣ ꯑꯩꯒꯤꯁꯨ ꯀꯔꯣꯝꯗ ꯅꯥꯀꯜ ꯑꯃꯈꯛ, ꯃꯌꯦꯛꯇ ꯈꯪꯗꯦ, ꯁꯨꯔꯗ ꯈꯪꯗꯦ, ꯈꯤꯇꯪ ꯅꯥꯀꯜ ꯑꯃꯗ ꯈꯤꯇꯪ ꯊꯩꯗꯣꯛꯇꯕ ꯌꯥꯗꯦ ꯍꯥꯏꯕꯗꯒꯤ ꯋꯥꯈꯜꯂꯣꯟꯗꯒꯤ ꯑꯩꯒꯤ ꯏꯁꯩ ꯃꯑꯣꯡ ꯑꯁꯤ ꯑꯩ ꯐꯪꯖꯈꯤꯕꯅꯤ꯫ ꯌꯥꯝ ꯅꯨꯡꯉꯥꯏꯖꯩ꯫ ꯑꯩꯅꯗꯤ ꯌꯥꯝ ꯊꯦꯡꯅ ꯈꯪꯉꯛꯄ ꯍꯥꯏꯇꯥꯔꯦꯀꯣ꯫ ꯋꯥꯔꯧꯕꯤꯔꯣꯏ꯫ ꯑꯗꯣ ꯌꯥꯝ ꯀꯩꯅꯣ ꯇꯧꯋꯤ, ꯃꯈꯥ ꯇꯥꯅ ꯑꯃꯨꯛ ꯑꯩꯈꯣꯏ ꯋꯥꯔꯤ ꯋꯥꯇꯥꯏ ꯃꯈꯥ ꯇꯥꯅ ꯁꯥꯟꯅꯈꯤꯁꯤ꯫ ꯑꯩꯈꯣꯏ ꯑꯇꯦꯟꯕ ꯕ꯭ꯔꯦꯛ ꯃꯆꯥ ꯑꯃꯇꯪ ꯂꯧꯃꯤꯟꯅꯔꯁꯦ꯫ ꯚꯤꯌꯨꯋꯔꯁ, ꯕ꯭ꯔꯦꯛ ꯃꯆꯥ ꯑꯃꯇꯪ ꯂꯧꯃꯤꯟꯅꯁꯤ꯫ ꯄꯥꯕꯤꯌꯨ, ꯅꯩꯅꯕꯤꯌꯨ, ꯇꯥꯟꯅꯕꯤꯌꯨ, ꯂꯝꯖꯤꯡꯕ ꯇꯥꯏꯝꯁ꯫ ꯃꯈꯜ ꯃꯊꯦꯜꯒꯤ ꯈꯨꯗꯣꯜ, ꯃꯔꯨꯑꯣꯏꯕ ꯄꯥꯎ, ꯂꯣꯀꯦꯜ, ꯅꯦꯁꯅꯦꯜ, ꯏꯟꯇꯔꯅꯦꯁꯅꯦꯜ, ꯁꯥꯟꯅꯕꯨꯡꯒꯤ ꯄꯥꯎꯗꯝ, ꯃꯍꯩꯔꯣꯏꯁꯤꯡꯒꯤꯗꯃꯛ ꯃꯩꯇꯩ ꯃꯌꯦꯛꯇ ꯑꯈꯟꯅꯅ ꯃꯄꯨꯡ ꯐꯥꯔꯕ ꯄꯥꯎꯅꯆꯤꯡꯕ, ꯂꯝꯖꯤꯡꯕ ꯇꯥꯏꯝꯁ, ꯂꯝꯖꯤꯡꯕ ꯇꯥꯏꯝꯁ꯫ ꯏꯁꯥ ꯏꯁꯥꯒꯤ ꯄꯥꯎꯆꯦ ꯊꯥꯗꯔꯤꯕ ꯍꯣꯀꯔꯁꯤꯡꯗ ꯍꯥꯏꯕꯤꯔꯒ ꯂꯧꯕꯤꯕ ꯌꯥꯔꯒꯅꯤ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯑꯩꯈꯣꯏ ꯉꯁꯥꯏ ꯃꯃꯥꯡꯗꯁꯨ ꯋꯥꯔꯤ ꯃꯌꯥꯝ ꯑꯃ ꯁꯥꯟꯅꯈ꯭ꯔꯦ, ꯑꯗꯣ ꯈꯪꯅꯤꯡꯕ ꯑꯩꯈꯣꯏꯅ ꯃꯌꯥꯝꯗꯁꯨ ꯑꯩꯈꯣꯏꯅ ꯇꯥꯛꯆꯅꯤꯡꯕ, ꯑꯩꯈꯣꯏ ꯏꯔꯝꯗꯝꯒꯤ ꯑꯩꯈꯣꯏꯒꯤ ꯁ꯭ꯇꯦꯖꯁꯤꯗ ꯅꯣꯡꯃꯗꯤ ꯃꯥꯂꯦꯝꯕꯅ ꯐꯝꯁꯤ ꯆꯥꯎꯅ ꯀꯜꯂꯛꯀꯗꯣꯔꯤꯕꯅꯦꯕ꯫ ꯑꯗꯨꯗꯨꯅ ꯃꯌꯥꯝꯗꯁꯨ ꯍꯦꯟꯅ ꯑꯩꯈꯣꯏꯅ ꯇꯥꯛꯆꯅꯤꯡꯕ, ꯈꯪꯅꯤꯡꯕ ꯃꯌꯥꯝ ꯑꯃꯁꯨ ꯂꯩꯔꯤ꯫ ꯃꯈꯥ ꯇꯥꯅ ꯋꯥꯔꯤ ꯅꯨꯡꯉꯥꯏꯅ ꯋꯥꯔꯤ ꯁꯥꯁꯤꯀꯣ꯫ ꯏꯁꯥꯗ ꯍꯥꯏꯗꯤ ꯅꯨꯡꯉꯥꯏꯅ ꯑꯗꯨꯝ ꯀꯩꯝꯇ ꯇꯦꯟꯁꯟ ꯂꯩꯇꯕꯤꯗ ꯋꯥꯔꯤ ꯅꯨꯡꯉꯥꯏꯅ ꯁꯥꯁꯤ꯫ ꯑꯗꯨ ꯑꯩꯈꯣꯏꯒꯤ ꯃꯥꯂꯦꯝꯕꯁꯤꯀꯣ, ꯑꯩꯈꯣꯏ ꯏꯁꯩꯒꯤ ꯂꯝꯁꯤꯗ ꯉꯥꯛꯇ ꯑꯣꯏꯅ ꯁꯥꯃꯤꯟꯅꯔꯁꯤ ꯏꯁꯩꯁꯦ ꯉꯁꯤꯒꯤꯗꯤꯀꯣ꯫ ꯏꯁꯩꯗ ꯈꯔ ꯉꯥꯎꯔꯦꯅ ꯍꯥꯏꯕꯤꯔꯕꯅꯤꯅ꯫ ꯏꯁꯩꯁꯦ ꯑꯩꯈꯣꯏ ꯃꯃꯥꯡꯗ ꯑꯩꯈꯣꯏꯒꯤ ꯏꯁꯩꯁꯤ ꯁꯛꯈꯤꯕ, ꯁ꯭ꯇꯦꯖꯇ ꯁꯛꯈꯤꯕ ꯈꯣꯠꯈꯤꯕꯒꯗꯤ ꯃꯁꯤꯡ ꯑꯩꯈꯣꯏ ꯆꯥꯎꯔꯥꯛꯄ ꯊꯤꯕ ꯉꯝꯕꯒꯗꯤ ꯌꯥꯎꯕꯤꯕ꯭ꯔꯥ? ꯏꯁꯩꯗꯤ ꯀꯌꯥꯃꯨꯛꯇꯤ ꯁꯛꯄꯤꯈ꯭ꯔꯦ? ꯑꯩ ꯏꯁꯩꯁꯦ ꯃꯁꯤꯡꯗꯤ ꯊꯤꯕꯗꯤ ꯑꯩ ꯉꯝꯗ꯭ꯔꯦ ꯍꯥꯏꯇꯥꯔꯦ꯫ ꯃꯌꯥꯝꯗꯤ ꯃꯐꯝ ꯑꯩꯈꯣꯏꯒꯤ ꯀꯔꯤ ꯍꯥꯏꯇꯥꯔꯦ, ꯏꯁꯩ ꯃꯌꯥꯝ ꯇꯧꯅꯔꯤꯗꯅ, ꯑꯩꯁꯨ ꯃꯌꯥꯝꯃꯛ ꯁꯛꯎꯔꯦꯕ꯫ ꯑꯆꯧꯕ, ꯃꯆꯥ꯫ ꯃꯥꯅꯦ, ꯃꯥꯅꯦ꯫ ꯃꯌꯥꯝꯁꯦ꯫ ꯑꯗꯨꯗ ꯃꯌꯥꯝꯅ ꯃꯥꯂꯦꯝꯕꯗ ꯀꯩ ꯍꯥꯏꯕꯤꯔꯛꯀꯦ? ꯑꯗꯨ ꯃꯇꯥꯡꯗ ꯅꯨꯡꯉꯥꯏꯕ ꯑꯃꯁꯨꯡ ꯅꯨꯡꯉꯥꯏꯇꯕꯁꯤꯡꯗꯣ ꯉꯁꯤ ꯑꯩꯈꯣꯏꯒꯤ ꯚ꯭ꯌꯨꯋꯔꯁꯤꯡꯁꯤꯗ ꯃꯥꯂꯦꯝꯕꯅ ꯈꯤꯇꯪ ꯐꯣꯡꯗꯣꯛꯄꯤꯔꯝꯃꯨ꯫ ꯑꯩꯁꯦ ꯍꯥꯏꯔꯤꯕ ꯏꯁꯩꯁꯦ ꯌꯥꯝ ꯅꯨꯡꯉꯥꯏꯕꯁꯨ ꯌꯥꯎꯋꯦ, ꯑꯗꯨꯒ ꯈꯤꯇꯪ ꯅꯨꯡꯉꯥꯏꯇꯕ, ꯑꯩꯈꯣꯏꯒꯤ ꯏꯁꯩꯁꯤꯅ ꯁꯩꯁꯛ ꯑꯃ ꯑꯣꯏꯅ ꯇꯧꯕꯅꯤꯅ ꯈꯤꯇꯪ ꯅꯨꯡꯉꯥꯏꯇꯕ, ꯚꯥꯕꯣꯛꯁꯤꯡꯒ ꯆꯨꯁꯟꯅꯗꯕ, ꯑꯗꯨꯒꯨꯝꯕꯁꯨ ꯃꯌꯥꯝ ꯊꯦꯡꯅꯩ꯫ ꯃꯥꯅꯦ, ꯌꯥꯝ ꯆꯨꯝꯃꯤ꯫ ꯑꯗꯣ ꯁꯦꯅꯤꯌꯔ ꯁꯤꯡꯒꯔꯁꯤꯡꯁꯤꯗ ꯑꯩꯈꯣꯏ ꯖꯨꯅꯤꯌꯔ ꯁꯤꯡꯒꯔ ꯑꯃ ꯑꯣꯏꯅ ꯀꯔꯤ ꯇꯧꯍꯟꯅꯤꯡꯉꯤ ꯖꯨꯅꯤꯌꯔꯁꯤꯡꯗ? ꯃꯗꯨꯁꯨ ꯑꯄꯥꯝꯕ ꯐꯣꯡꯗꯣꯛꯅꯤꯡꯕ ꯂꯩꯔꯒꯗꯤ ꯐꯣꯡꯗꯣꯛꯄꯤꯌꯨ꯫ ꯃꯁꯤ ꯑꯩ ꯁꯨꯝ ꯍꯥꯏꯖꯕ ꯇꯥꯔꯕꯗ, ꯏꯁꯩ ꯍꯥꯏꯕꯁꯤ ꯏꯁꯣꯔꯒ ꯌꯥꯝ ꯅꯛꯅꯕ ꯑꯩꯈꯣꯏ ꯑꯗꯨꯒꯨꯝꯕ ꯀꯂꯥ ꯑꯃꯅꯦꯕ꯫ ꯑꯩꯈꯣꯏꯒꯤ ꯑꯣꯖꯥ ꯒꯨꯔꯨ, ꯊꯛꯁꯤ ꯈꯥꯁꯤ ꯃꯁꯤ ꯈꯪꯅꯔꯛꯇꯕ ꯇꯥꯔꯒꯗꯤ ꯑꯩꯈꯣꯏꯁꯦ ꯏꯁꯩꯁꯦ ꯑꯩꯈꯣꯏ ꯁꯥꯡꯅ ꯇꯧꯕ ꯉꯝꯃꯣꯏꯗꯧꯕꯒꯤ ꯄꯣꯠ ꯑꯃꯈꯛ ꯂꯩꯕ꯫ ꯑꯗꯨꯅ ꯖꯨꯅꯤꯌꯔ ꯑꯃꯁꯨꯡ ꯁꯦꯅꯤꯌꯔ ꯊꯛ ꯈꯥ ꯍꯥꯏꯕꯁꯤ ꯃꯁꯤ ꯌꯥꯝ ꯐꯖꯅ ꯑꯩ ꯆꯠꯍꯟꯖꯅꯤꯡꯕꯒꯤ ꯑꯩꯒꯤ ꯑꯄꯥꯝꯕ ꯑꯃꯈꯛꯇꯪꯗꯤ ꯂꯩꯖꯩ꯫ ꯌꯥꯝ ꯅꯨꯡꯉꯥꯏꯖꯩ꯫ ꯑꯗꯣ ꯍꯧꯖꯤꯛ ꯍꯧꯖꯤꯛꯀꯤ ꯇ꯭ꯔꯦꯟꯁꯤꯗꯗꯤꯀꯣ, ꯖꯨꯅꯤꯌꯔꯁꯤꯡꯁꯤꯅꯗꯤ ꯁꯦꯅꯤꯌꯔꯁꯤꯡꯁꯤꯗ ꯑꯀꯥꯏꯕꯒꯗꯤ ꯆꯠꯄꯤꯕꯒꯤ ꯃꯑꯣꯡ ꯎꯕꯤꯕ꯭ꯔꯥ? ꯃꯁꯤ ꯀꯔꯤ ꯍꯥꯏꯗꯣꯏꯅꯣ ꯍꯥꯏꯐꯝ ꯈꯪꯗꯦ꯫ ꯃꯁꯤ ꯏꯁꯩꯁꯦ ꯍꯥꯟꯅꯕ ꯇꯥꯟꯅꯕ ꯍꯥꯏꯇꯥꯔꯦ꯫ ꯖꯨꯅꯤꯌꯔ ꯑꯣꯏꯔꯒꯁꯨ ꯁꯦꯅꯤꯌꯔꯗꯨꯗꯒꯤ ꯍꯥꯟꯅ ꯁꯛꯅꯕ, ꯍꯥꯟꯕ ꯇꯥꯟꯅꯕꯁꯤꯗ ꯑꯩꯈꯣꯏꯒꯤ ꯄ꯭ꯔꯣꯕ꯭ꯂꯦꯝꯗꯤ ꯈꯔ ꯈꯔ ꯁꯨꯝ ꯊꯣꯛꯄ ꯃꯥꯟꯕꯒꯨꯝꯕ ꯑꯃ ꯑꯩꯅ ꯊꯦꯡꯅꯖꯕ ꯍꯥꯏꯇꯥꯔꯦ꯫ ꯊꯣꯛꯇꯤ ꯊꯣꯛꯇꯕꯤꯗ ꯁꯨꯝ ꯃꯥꯟꯕꯗꯣ꯫ ꯃꯥꯟꯕ ꯑꯃ ꯎꯕ꯫ ꯎꯕꯗ ꯌꯦꯡꯕꯗ ꯃꯥꯟꯈꯤꯕ꯫ ꯇꯥꯈꯤꯕꯗꯀꯣ꯫ ꯌꯥꯝ ꯅꯨꯡꯉꯥꯏꯖꯩ꯫ ꯑꯗꯣ ꯑꯩꯈꯣꯏ ꯅꯧꯔꯤꯕꯅꯤꯅ, ꯁꯤꯡꯒꯔ ꯍꯧꯖꯤꯛ ꯍꯧꯖꯤꯛ ꯑꯣꯏꯅꯗꯤ ꯁꯤꯡꯒꯔꯁꯤ ꯅꯧꯔꯤꯕꯅꯤꯅ ꯏꯁꯩ ꯃꯐꯝꯗꯨꯗ ꯆꯠꯂꯨꯔꯒ ꯏꯁꯩꯗꯨꯕꯨ ꯁꯛꯅꯅꯕꯒꯤ ꯖꯒꯥꯁꯦ ꯂꯧꯅꯅꯕ ꯍꯣꯠꯅꯕꯗ ꯑꯩꯈꯣꯏꯒꯤ ꯃꯥꯂꯦꯝꯕꯗ ꯊꯦꯡꯅꯔꯛꯄ ꯑꯋꯥꯕꯗꯣ, ꯃꯗꯨꯁꯨ ꯈꯖꯤꯛꯇꯪ ꯁꯤꯌꯔ ꯇꯧꯕꯤꯌꯨ꯫ ꯍꯥꯏꯗꯤ ꯃꯐꯝꯁꯦ ꯌꯧꯔꯒ ꯍꯦꯛꯇ ꯑꯩꯈꯣꯏꯒꯤ ꯅꯧꯔꯤꯕꯅꯤꯅ ꯁꯛꯄ ꯍꯦꯛ ꯌꯥꯗꯕ ꯃꯌꯥꯝ ꯑꯃ ꯊꯦꯡꯅꯔꯤꯗꯅ, ꯃꯗꯨꯒꯤ ꯃꯇꯥꯡꯗ ꯀꯔꯤ ꯐꯥꯎꯕꯤꯒꯦ ꯍꯥꯏꯕꯗꯨꯁꯨ꯫ ꯃꯁꯤ ꯑꯩ ꯀꯔꯤ ꯍꯥꯏꯗꯣꯏꯅꯣ ꯍꯥꯏꯕ ꯑꯃ ꯈꯪꯗ꯭ꯔꯦ꯫ ꯏꯁꯩꯁꯦ ꯑꯩꯈꯣꯏꯁꯨ ꯁꯛꯀꯦꯅ ꯆꯠꯆꯔꯤꯕꯅꯤ꯫ ꯑꯗꯣ ꯑꯥꯔꯇꯤꯁ ꯑꯐꯥꯎꯕ ꯃꯌꯥꯝꯁꯤꯅꯗꯤ ꯃꯣꯏꯗꯤ ꯃꯐꯝ ꯃꯌꯥꯝ ꯂꯩꯕꯅꯤꯅ, ꯑꯗꯣ ꯑꯩꯈꯣꯏꯁꯦ ꯍꯦꯛ ꯍꯦꯛ ꯃꯅꯤꯡꯗ ꯄꯨꯊꯕꯤꯕꯒꯤ ꯄꯣꯠ ꯑꯃꯈꯛ ꯍꯦꯛ ꯍꯦꯛ ꯂꯩꯕ꯫ ꯃꯁꯤ ꯌꯥꯝ ꯊꯦꯡꯅꯖꯩ꯫ ꯃꯗꯣ ꯑꯩꯈꯣꯏꯁꯨ ꯀꯔꯤ ꯍꯥꯏꯇꯥꯔꯦ, ꯑꯩꯈꯣꯏꯁꯨ ꯁꯛ ꯇꯥꯛꯆꯅꯤꯡꯕ ꯇꯥꯏꯃꯤꯡ ꯑꯣꯏꯕꯅꯤꯅ, ꯑꯩꯈꯣꯏꯁꯨ ꯈꯤꯇꯪ ꯃꯤ ꯂꯩꯔꯤꯉꯩꯗ ꯁꯛꯎꯕꯁꯦ ꯄꯥꯝꯖꯕ ꯍꯥꯏꯇꯥꯔꯦ꯫ ꯍꯦꯛ ꯂꯥꯁꯇ ꯁꯨꯝ ꯏꯟꯊꯕꯤꯈ꯭ꯔꯒꯗꯤ ꯁꯨꯝ ꯃꯤ ꯂꯩꯇꯕ ꯇꯥꯟꯖꯥꯁꯦ ꯊꯣꯛꯑꯦ ꯍꯥꯏꯅꯦꯕꯀꯣ꯫ ꯃꯤ ꯂꯩꯇꯕꯩ ꯇꯥꯏꯃꯤꯡ ꯑꯃꯗ ꯁꯨꯝ ꯀꯩꯅꯣ ꯇꯧꯕꯒꯤ ꯐꯤꯕꯝ ꯂꯥꯛꯄ꯫ ꯌꯥꯝ ꯅꯨꯡꯉꯥꯏꯖꯩ, ꯀꯩꯅꯣ ꯇꯧꯋꯦ꯫ ꯑꯗꯣ ꯍꯥꯏꯗꯤ ꯃꯣꯏꯅꯁꯨ ꯍꯥꯏꯗꯤ ꯃꯊꯪ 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 ꯏꯁꯩꯁꯦ ꯃꯌꯥꯝ ꯑꯃ ꯂꯩꯕꯅꯤꯅ ꯃꯣꯏꯁꯨ ꯃꯌꯥꯝꯒꯤ ꯄꯦꯟꯅꯅꯕ ꯁꯛꯅꯕ ꯍꯣꯠꯅꯕꯗ ꯇꯧꯅꯔꯤꯕ ꯉꯥꯛꯇꯅꯦꯕꯀꯣ꯫ ꯑꯗꯨꯅ ꯋꯥꯔꯧꯅꯗꯅ ꯑꯩꯈꯣꯏ ꯑꯈꯥꯡ ꯀꯟꯕ ꯍꯥꯏꯕꯁꯤ ꯑꯩꯈꯣꯏ ꯇꯨꯡꯗ ꯁꯨꯡꯁꯣꯏ ꯁꯣꯏꯗꯅ ꯃꯥꯏ ꯄꯥꯛꯂꯛꯄꯒꯤ ꯂꯝꯕꯤꯅꯤ ꯍꯥꯏꯕꯁꯨ ꯍꯥꯏꯅꯔꯤꯕꯅꯤ꯫ ꯑꯗꯨꯅ ꯌꯥꯝ ꯅꯨꯡꯉꯥꯏꯖꯩ꯫ ꯑꯗꯣ ꯑꯍꯨꯝꯁꯨꯕ ꯑꯩꯈꯣꯏꯒꯤ ꯍꯦ ꯒꯣꯗ ꯍꯥꯏꯔꯤꯕ ꯏꯁꯩꯁꯦ ꯑꯅꯤꯁꯨꯕ ꯑꯣꯏꯔꯝꯒꯅꯤ꯫ ꯑꯅꯤꯁꯨꯕꯅꯦ, ꯑꯅꯤꯁꯨꯕ꯫ ꯑꯅꯤꯁꯨꯕꯅꯤ꯫ ꯃꯁꯤꯒꯤ ꯏꯁꯩꯁꯤ ꯈꯤꯇꯪ ꯑꯃꯨꯛ ꯁꯥꯡꯇꯛꯅ ꯑꯃꯨꯛ ꯈꯨꯗꯣꯜ ꯇꯝꯕꯤꯌꯨ ꯃꯌꯥꯝ꯫ ꯃꯁꯤ ꯏꯁꯩꯁꯦ ꯈꯤꯇꯪ ꯀꯩꯅꯣꯝꯃ ꯇꯧꯕ ꯏꯁꯩ ꯑꯣꯏꯕ꯫ ꯑꯗꯨꯅ ꯍꯦꯔꯣꯁꯦ ꯑꯃꯗ ꯀꯨꯝꯕꯤꯌꯨ ꯍꯥꯏꯕꯁꯨ ꯌꯥꯕꯤꯔꯛꯇꯕ꯫ ꯑꯃꯗ ꯀꯨꯝꯕꯤꯌꯨ ꯍꯥꯏꯕꯁꯨ ꯌꯥꯕꯤꯔꯛꯇꯕ꯫ ꯂꯥꯁꯇꯗꯤ ꯑꯩꯅ ꯀꯨꯝꯕꯒꯤ ꯐꯤꯕꯝ ꯑꯃ ꯂꯥꯛꯈꯤꯕ ꯍꯥꯏꯇꯥꯔꯦ꯫ ꯑꯩꯗꯤ ꯁꯛꯁꯨ ꯍꯥꯏꯐꯦꯠ ꯌꯥꯝ ꯀꯟꯅ ꯐꯖꯕ ꯑꯣꯏꯗꯕ꯫ ꯑꯗꯣ ꯍꯦ ꯒꯣꯗ ꯍꯥꯏꯕꯁꯤ ꯅꯨꯄꯤ ꯐꯪꯗꯕꯒꯤ ꯏꯁꯩ ꯑꯃꯈꯛꯅꯦꯕ꯫ ꯑꯗꯣ ꯁꯨꯃꯥꯏꯅ ꯇꯧꯗꯅ ꯑꯩꯒꯤ ꯑꯣꯖꯥ ꯇꯨꯂꯦꯅ, "ꯅꯪꯅ ꯑꯗꯨꯝ ꯇꯧꯁꯜꯂꯣ, ꯌꯦꯡꯉꯁꯤ, ꯃꯌꯥꯝꯒꯤ ꯀꯩꯅꯣꯝꯃ ꯌꯦꯡꯉꯁꯤ" ꯍꯥꯏꯕꯒꯤ ꯄꯣꯠꯇ ꯑꯩꯅ ꯇꯧꯁꯤꯟꯖꯈꯤ꯫ ꯑꯗꯣ ꯑꯦꯜꯕꯝꯁꯤ ꯅꯝꯕ ꯃꯇꯝꯗ ꯌꯥꯝꯅ ꯅꯣꯛꯁꯨ ꯅꯣꯛꯅꯤꯡꯕ, ꯏꯁꯨ ꯏꯀꯥꯏꯕ ꯑꯃꯈꯛ ꯑꯩ ꯊꯦꯡꯅꯖꯔꯛꯈꯤ꯫ ꯐꯌꯦꯡꯗ ꯅꯤꯀꯤ, ꯍꯧꯖꯤꯛ ꯐꯥꯎꯔꯤꯕ ꯅꯤꯀꯤꯁꯤꯒ ꯑꯩꯒ ꯑꯦꯛ ꯇꯧꯃꯤꯟꯅꯖꯕꯅꯤ꯫ ꯑꯩꯈꯣꯏꯒꯤ ꯁꯨꯝ ꯐꯝꯃꯤꯟꯅꯔꯒ ꯋꯥꯈꯜ ꯁꯥꯒꯠꯄꯒꯤ ꯗ꯭ꯔꯤꯝ ꯑꯃꯗ ꯚꯦꯟꯗꯒꯤ ꯅꯨꯄꯥ ꯑꯃ ꯂꯥꯎꯁꯜꯂꯝꯕ ꯍꯥꯏꯇꯥꯔꯦ꯫ ꯚꯦꯟꯗꯒꯤ ꯅꯨꯄꯥꯁꯤꯅ ꯀꯃꯥꯏꯅ ꯂꯥꯎꯁꯜꯂꯝꯒꯦꯗ, ꯑꯩꯈꯣꯏ ꯐꯌꯦꯡꯁꯤ ꯂꯣꯟꯁꯨ ꯈꯤꯇꯪ ꯈꯣꯏꯕ ꯍꯥꯏꯇꯥꯔꯦ꯫ ꯑꯗꯣ ꯍꯧꯖꯤꯛ ꯅꯨꯄꯥꯁꯤꯅ ꯂꯥꯎꯁꯜꯂꯛꯄꯁꯤ ꯀꯃꯥꯏꯅ ꯂꯥꯎꯁꯜꯂꯛꯀꯦꯗ, "ꯍꯦꯔꯣꯁꯤꯗꯤ ꯊꯤꯈ꯭ꯔꯦꯗ"ꯅ ꯂꯥꯎꯁꯜꯂꯛꯄ ꯍꯥꯏꯇꯥꯔꯦ꯫ ꯑꯩ ꯌꯥꯝꯅ ꯃꯁꯤꯗ ꯑꯩ ꯏꯀꯥꯏꯖꯈꯤꯗꯅ ꯁꯨꯇꯤꯡ ꯁ꯭ꯄꯣꯠꯁꯦ ꯃꯐꯝ ꯍꯣꯡꯉꯁꯤ ꯀꯥꯏꯅ ꯍꯥꯏꯅꯈꯤꯕꯗꯤ ꯂꯩ꯫ ꯑꯣ, ꯏꯀꯥꯏꯃꯟꯈꯤꯗꯅ꯫ ꯏꯀꯥꯏꯃꯟꯈꯤꯗꯅ꯫ ꯌꯥꯝ ꯅꯨꯡꯉꯥꯏꯖꯩ꯫ ꯑꯗꯣ ꯏꯁꯩꯗꯣ ꯑꯝꯇꯪ ꯈꯨꯗꯣꯜ ꯇꯝꯕꯤꯌꯨ꯫ ꯑꯩ ꯍꯥꯏꯔꯤꯕ ꯏꯁꯩꯗꯣ ꯑꯩ ꯇꯝꯖꯒꯦ꯫ Hey God, ꯅꯪꯁꯦ what kind of God no? Hey God, ꯅꯪꯁꯦ what kind of God no? ꯁꯦꯡꯂꯕ ꯑꯩꯒꯤ ꯄꯨꯟꯁꯤꯕꯨ, ꯁꯦꯡꯂꯕ ꯑꯩꯒꯤ ꯄꯨꯟꯁꯤꯕꯨ ꯁꯤꯡꯒꯜ ꯑꯣꯏꯍꯜꯂꯤꯕ, ꯁꯤꯡꯒꯜ ꯑꯣꯏꯍꯜꯂꯤꯕ꯫ Hey God, hey God. ꯏꯁꯨꯡ ꯏꯃꯥꯟꯅꯕ ꯄꯨꯝꯅꯃꯛ ꯄꯤꯌꯥꯔ ꯄꯤꯌꯥꯔ ꯂꯣꯏꯅ ꯂꯩꯅꯈꯔꯦ꯫ ꯏꯁꯨꯡ ꯏꯃꯥꯟꯅꯕ ꯄꯨꯝꯅꯃꯛ ꯄꯤꯌꯥꯔ ꯄꯤꯌꯥꯔ ꯂꯣꯏꯅ ꯂꯩꯅꯈꯔꯦ꯫ ꯑꯩꯕꯨ ꯁꯦꯝꯂꯤꯕ ꯍꯦ ꯒꯣꯗ, ꯑꯩꯕꯨ ꯁꯦꯝꯂꯤꯕ ꯍꯦ ꯒꯣꯗ, ꯑꯩꯒꯤꯗꯤ ꯑꯃꯠꯇ ꯊꯝꯕꯤꯔꯝꯗꯔꯦ꯫ ꯍꯦ ꯒꯣꯗ, you scoundrel! ꯅꯪꯁꯦ what kind of God no? ꯁꯦꯡꯂꯕ ꯑꯩꯒꯤ ꯄꯨꯟꯁꯤꯕꯨ, ꯁꯦꯡꯂꯕ ꯑꯩꯒꯤ ꯄꯨꯟꯁꯤꯕꯨ ꯁꯤꯡꯒꯜ ꯑꯣꯏꯍꯜꯂꯤꯕ, ꯁꯤꯡꯒꯜ ꯑꯣꯏꯍꯜꯂꯤꯕ, ꯁꯤꯡꯒꯜ ꯑꯣꯏꯍꯜꯂꯤꯕ꯫ ꯁꯨꯃꯥꯏꯅ ꯊꯝꯖꯒꯦ꯫ ꯌꯥꯝ ꯅꯨꯡꯉꯥꯏ ꯇꯥꯕꯗ, ꯑꯩꯈꯣꯏ ꯃꯨꯠ ꯑꯃ, ꯕꯤꯠ ꯑꯃ ꯌꯥꯎꯕ ꯏꯁꯩꯗꯣ ꯑꯗꯨꯝ ꯑꯣꯏ꯫ ꯑꯗꯣ ꯌꯥꯝ ꯅꯨꯡꯉꯥꯏꯖꯕ ꯑꯃꯅꯀꯣ, ꯑꯩꯈꯣꯏ ꯃꯈꯥ ꯇꯥꯅ ꯏꯁꯩꯁꯦ ꯑꯗꯨꯝ ꯐꯣꯡꯕꯁꯨ ꯑꯣꯏꯕꯤꯔꯛꯎ, ꯃꯈꯥ ꯃꯊꯪ ꯃꯊꯪ ꯅꯨꯡꯉꯥꯏ ꯅꯨꯡꯉꯥꯏꯕ꯫ ꯑꯗꯣ ꯏꯁꯩꯁꯦ ꯑꯅꯝꯕꯅ ꯁꯤ ꯏꯁꯩꯁꯤꯅꯗꯤ ꯀꯅꯥꯅ ꯏꯕꯤꯈꯤꯕ, ꯏꯁꯥꯅ ꯏꯕꯤꯕ ꯑꯣꯏꯗꯣꯏꯔꯣ ꯏꯁꯩꯁꯦ? ꯑꯩ ꯏꯁꯩꯁꯦ ꯑꯩꯒꯤ ꯂꯩꯈꯤꯗ꯭ꯔꯕ ꯑꯣꯖꯥ ꯕꯝꯀꯤꯝ ꯆꯟꯗ꯭ꯔ, ꯃꯍꯥꯛꯅ ꯄꯤꯕꯤꯔꯝꯕꯅꯤ꯫ ꯁꯤꯁꯦ ꯏꯕꯨꯡꯉꯣ, ꯅꯪꯅ ꯁꯛꯄꯗ ꯆꯥꯟꯅꯒꯗꯧ ꯃꯥꯜꯂꯤ, ꯁꯤꯁꯦ ꯅꯪ ꯔꯦꯀꯣꯔꯠ ꯇꯧ ꯍꯥꯏꯗꯨꯅ ꯑꯩꯒꯤ ꯁꯌꯥꯡꯗ ꯂꯩꯕ ꯑꯣꯖꯥ ꯌꯦꯟꯁꯦꯝꯕꯝ ꯕꯝꯀꯤꯝ ꯆꯟꯗ꯭ꯔ, ꯃꯍꯥꯛꯅ ꯏꯁꯩꯁꯤ ꯑꯩꯉꯣꯟꯗ ꯁꯤꯟꯅꯕꯤꯔꯝꯕꯅꯤ꯫ ꯑꯣ, ꯑꯗꯨ ꯁꯤ ꯃ꯭ꯌꯨꯖꯤꯛ ꯀꯩꯀꯥ ꯄꯨꯝꯅꯃꯛꯁꯤꯡ ꯑꯁꯤꯗꯤ ꯀꯅꯥꯅ ꯇꯧꯕꯤꯒꯦ? ꯃ꯭ꯌꯨꯖꯤꯛꯁꯦ ꯑꯩꯒꯤ ꯅꯨꯡꯁꯤꯔꯕ ꯑꯣꯖꯥ ꯑꯩꯈꯣꯏ ꯔꯕꯩ ꯀꯩꯁꯥꯝꯆꯥ, ꯑꯣꯖꯥ ꯔꯕꯩ ꯀꯩꯁꯥꯝꯆꯥꯅ ꯑꯩꯈꯣꯏ ꯃ꯭ꯌꯨꯖꯤꯛ ꯇꯧꯕꯤꯕꯅꯤ꯫ ꯌꯥꯝ ꯅꯨꯡꯉꯥꯏꯖꯩ꯫ ꯑꯩꯈꯣꯏ ꯇꯁꯦꯡꯅ ꯑꯩꯈꯣꯏꯒꯤ ꯄ꯭ꯔꯣꯃꯤꯖꯤꯡ ꯁ꯭ꯇꯥꯔꯁꯁꯤꯗ ꯑꯩꯈꯣꯏꯅ ꯇꯁꯦꯡꯅ ꯑꯩꯈꯣꯏꯅ ꯉꯁꯤ ꯁꯤꯗ ꯀꯧꯖꯔꯤꯕꯁꯤ ꯑꯩꯈꯣꯏꯒꯤ ꯇꯨꯡ ꯀꯣꯏꯅ ꯑꯩꯈꯣꯏ ꯇꯨꯡꯗ ꯑꯩꯈꯣꯏꯒꯤ ꯁꯨꯡꯁꯣꯏ ꯁꯣꯏꯗꯅ ꯃꯌꯥꯝꯒꯤ ꯃꯁꯛ ꯈꯪꯕ, ꯃꯌꯥꯝꯒꯤ ꯊꯃꯣꯏꯕꯨ ꯖꯣꯏ ꯇꯧꯕ ꯉꯝꯒꯗꯧꯕꯁꯤꯡ ꯈꯛꯇꯗꯨꯅꯤ ꯑꯩꯈꯣꯏꯅ ꯁꯤꯗꯩꯁꯤꯗ ꯈꯟꯒꯠꯆꯔꯒ ꯎꯅꯖꯔꯤꯁꯤ꯫ ꯑꯗꯨꯅ ꯁꯨꯡꯁꯣꯏ ꯁꯣꯏꯗꯅ ꯃꯥꯂꯦꯝꯕꯁꯨ ꯑꯩꯈꯣꯏ ꯄꯨꯝꯅꯃꯛꯀꯤ ꯊꯃꯣꯏꯕꯨ ꯖꯣꯏ ꯇꯧꯕ ꯉꯝꯃꯛꯀꯅꯤ ꯍꯥꯏꯕꯁꯤ ꯊꯥꯖꯕ ꯂꯩ꯫ ꯃꯇꯝ ꯁꯥꯡꯅ ꯑꯩꯈꯣꯏ ꯄꯨꯝꯅꯃꯛꯄꯨ ꯃꯥꯂꯦꯝꯉꯥꯒꯤ ꯐꯖꯔꯕ ꯏꯁꯩ, ꯑꯩꯈꯣꯏꯒꯤ ꯃꯈꯜ ꯃꯊꯦꯜꯒꯤ ꯅꯨꯡꯉꯥꯏꯔꯕ ꯀꯌꯥ ꯑꯃꯁꯨ ꯈꯨꯗꯣꯜ ꯇꯝꯕꯤꯌꯨ ꯍꯥꯏꯕꯁꯤ ꯊꯝꯖꯒꯦ꯫ ꯑꯗꯣ ꯑꯩꯈꯣꯏꯒꯤ ꯋꯥꯔꯤ ꯋꯥꯇꯥꯏꯁꯨ ꯃꯌꯥꯝ ꯃꯇꯨꯡꯗ ꯃꯌꯥꯝ ꯑꯃꯁꯨ ꯍꯌꯦꯡ ꯈꯔ ꯂꯩꯔꯒ ꯋꯥꯔꯤ ꯃꯌꯥꯝ ꯑꯃ ꯄꯨꯔ ꯂꯥꯛꯑꯒ ꯑꯃꯨꯛ ꯐꯝꯃꯤꯟꯅꯔꯒ ꯋꯥꯔꯤ ꯑꯃꯨꯛ ꯁꯥꯟꯅꯃꯤꯟꯅꯁꯤꯀꯣ꯫ ꯌꯥꯝ ꯅꯨꯡꯉꯥꯏꯖꯔꯦ꯫ ꯍꯣꯏ, ꯌꯥꯝ ꯅꯨꯡꯉꯥꯏ꯫ ꯑꯩꯈꯣꯏ ꯇꯣꯝ ꯇꯤꯚꯤꯁꯦ ꯃꯅꯤꯄꯨꯔꯒꯤ ꯐꯥꯔꯁ ꯄ꯭ꯔꯥꯏꯚꯦꯠ ꯁꯦꯇꯦꯂꯥꯏꯠ ꯆꯦꯅꯦꯜꯅꯦ꯫ ꯑꯩꯈꯣꯏꯒꯤ ꯇꯥꯇꯥ ꯁ꯭ꯀꯥꯏꯗ 1973, 42 ꯀꯟꯇ꯭ꯔꯤ ꯌꯦꯡꯕ ꯐꯪꯕꯤꯔꯤꯕꯀꯣ꯫ ꯃꯁꯤ ꯃꯇꯥꯡꯁꯤꯗ ꯏꯔꯝꯗꯝꯒꯤ ꯃꯆꯥ ꯑꯃ ꯑꯣꯏꯅ, ꯑꯗꯒꯤ ꯑꯩꯈꯣꯏꯒꯤ ꯅꯧꯅ ꯑꯩꯈꯣꯏ ꯁꯤꯡꯒꯔ ꯑꯃ ꯑꯣꯏꯅ ꯀꯔꯤ ꯐꯥꯎꯕꯤꯒꯦ ꯍꯥꯏꯕꯗꯨꯁꯨ ꯈꯖꯤꯛꯇꯪ ꯊꯝꯕꯤꯌꯨ꯫ ꯁꯦꯡꯅ ꯍꯥꯏꯖꯔꯕꯗ, ꯑꯩ ꯁꯤꯗ ꯑꯩ ꯈꯤꯇꯪ ꯑꯩꯒꯤ ꯇꯦꯟꯇꯛꯄ ꯋꯥꯐꯝ ꯑꯃꯅꯤꯗꯪ ꯊꯝꯖꯒꯦ꯫ ꯃꯅꯤꯄꯨꯔ ꯍꯥꯏꯕꯁꯤ ꯌꯥꯝ ꯄꯤꯛꯄ, ꯑꯩꯈꯣꯏꯒꯤ ꯃꯤꯁꯤꯡꯁꯨ ꯌꯥꯝꯖꯗꯕ ꯑꯗꯨꯒꯨꯝꯕ ꯁ꯭ꯇꯦꯠ ꯑꯃꯈꯛꯅꯤ꯫ ꯁ꯭ꯇꯦꯠꯁꯤꯒꯤ ꯆꯦꯅꯦꯜ ꯑꯃ 42 ꯀꯟꯇ꯭ꯔꯤꯅ ꯌꯦꯡꯉꯤ ꯍꯥꯏꯕꯁꯦ, ꯃꯁꯤ ꯁꯤꯗ ꯊꯣꯛꯏꯕ ꯊꯧꯗꯣꯛ ꯋꯥꯊꯣꯛ, ꯑꯗꯨꯒ ꯍꯔꯥꯎ ꯀꯨꯝꯍꯩ ꯃꯌꯥꯝ ꯑꯃ 42 ꯀꯟꯇ꯭ꯔꯤꯁꯤꯗ ꯌꯦꯡꯕ ꯐꯪꯉꯤ ꯍꯥꯏꯕꯁꯤ ꯑꯩꯈꯣꯏ ꯏꯔꯝꯗꯝ ꯑꯁꯤꯗ ꯄꯣꯛꯆꯕ ꯑꯩꯈꯣꯏꯒꯤ ꯌꯥꯝꯅ ꯅꯨꯡꯉꯥꯏꯖꯕ, ꯌꯥꯝ ꯆꯥꯎꯊꯣꯛꯆꯅꯤꯡꯉꯥꯏ ꯑꯣꯏꯕ ꯑꯗꯨꯒꯨꯝꯕ ꯆꯦꯅꯦꯜ ꯑꯃꯅꯤ ꯍꯥꯏꯗꯨꯅ ꯑꯩꯒꯤ ꯃꯣꯠꯇ ꯁꯨꯃꯥꯏꯅ ꯊꯝꯖꯒꯦ꯫ ꯌꯥꯝ ꯅꯨꯡꯉꯥꯏꯖꯩ꯫ ꯌꯥꯝ ꯆꯨꯝꯃꯦ꯫ ꯑꯩꯈꯣꯏ ꯑꯥꯔꯠ ꯑꯦꯟ ꯀꯜꯆꯔꯅꯀꯣ ꯁꯛ ꯇꯥꯛꯑꯦ ꯍꯥꯏꯅꯔꯤ꯫ ꯑꯗꯣ ꯑꯥꯔꯠ ꯑꯦꯟ ꯀꯜꯆꯔ ꯈꯛ ꯅꯠꯇꯕꯤꯗ ꯑꯩꯈꯣꯏ ꯏꯔꯝꯗꯝꯒꯤ ꯃꯆꯥ ꯑꯃꯅꯤ ꯍꯥꯏꯕꯗ ꯑꯩꯈꯣꯏ ꯁꯨꯃꯥꯏꯅ ꯇꯣꯝ ꯇꯤꯚꯤꯅ ꯁꯨꯃꯥꯏꯅ 42 ꯀꯟꯇ꯭ꯔꯤ ꯑꯩꯈꯣꯏ ꯎꯍꯟꯕꯤꯕ ꯐꯪꯕꯁꯦ, ꯑꯩꯈꯣꯏ ꯌꯥꯝꯅ ꯑꯩꯈꯣꯏ ꯄꯨꯝꯅꯃꯛꯀꯤꯗꯤ ꯂꯥꯏꯕꯛ ꯌꯥꯝ ꯐꯔꯤꯅꯦꯕꯀꯣ꯫ ꯑꯗꯨꯅ ꯄꯨꯝꯅꯃꯛꯅꯁꯨ ꯃꯇꯝ ꯆꯨꯞꯄꯗ ꯁꯞꯄꯣꯔꯠ ꯇꯧꯕꯤꯌꯨ, ꯅꯨꯡꯁꯤꯕꯤꯌꯨ꯫ ꯑꯩꯈꯣꯏ ꯇꯣꯝ ꯇꯤꯚꯤꯅ ꯂꯩꯖꯔꯤꯁꯦ ꯑꯗꯣꯝꯒꯤꯗꯃꯛꯇꯅꯦꯕ꯫ ꯑꯩꯈꯣꯏ ꯈꯨꯠꯁꯝꯅꯔꯒ ꯑꯩꯈꯣꯏ ꯇꯣꯝ ꯇꯤꯚꯤꯁꯦ ꯑꯃꯨꯛꯇꯪꯈꯛ ꯃꯌꯥꯝ ꯑꯁꯣꯝ ꯃꯄꯥꯟ ꯂꯝꯗ ꯃꯌꯥꯝ ꯃꯁꯛ ꯈꯪꯕ ꯇꯥꯛꯅꯕ ꯍꯣꯠꯅꯕꯗ ꯑꯩꯈꯣꯏ ꯄꯨꯝꯅꯃꯛꯀꯤ ꯈꯨꯠꯁꯝꯅꯃꯤꯟꯅꯕ ꯑꯃ ꯆꯪꯅꯔꯤ꯫ ꯌꯥꯝ ꯅꯨꯡꯉꯥꯏꯖꯩ꯫ ꯉꯁꯤꯒꯤ ꯑꯣꯏꯅꯗꯤ ꯑꯩꯈꯣꯏ ꯃꯥꯂꯦꯝꯕꯒ ꯑꯩꯈꯣꯏ ꯋꯥꯔꯤ ꯋꯥꯇꯥꯏ ꯁꯥꯟꯅꯕꯒꯤ ꯇꯥꯟꯖꯥ ꯑꯁꯤ ꯃꯇꯥꯡ ꯑꯁꯤꯗ ꯂꯣꯏꯁꯤꯟꯖꯒꯦ꯫ ꯑꯗꯣ ꯂꯥꯁ ꯑꯣꯏꯅ ꯃꯥꯂꯦꯝꯕꯗꯒꯤ ꯑꯔꯣꯏꯕ ꯂꯣꯏꯁꯤꯟꯕꯒꯤ ꯃꯤꯀꯨꯞꯁꯤꯗ ꯃꯥꯂꯦꯝꯕ ꯈ꯭ꯋꯥꯏꯗꯒꯤ ꯄꯥꯝꯖꯕ ꯏꯁꯩ ꯑꯃꯇꯪꯒ ꯈꯨꯗꯣꯜ ꯇꯝꯕꯤꯔꯝꯃꯨ, ꯂꯥꯁ ꯑꯣꯏꯅ꯫ ꯍꯣꯏ, ꯑꯩ ꯇꯝꯖꯒꯦ꯫ ꯑꯩ ꯂꯩꯈꯤꯗ꯭ꯔꯕ ꯑꯣꯖꯥ ꯑꯃꯈꯛꯀꯤ ꯏꯁꯩ ꯁꯛꯆꯒꯦ꯫ ꯂꯛꯅꯔꯨꯒꯦ ꯉꯁꯤꯗꯤ, ꯁꯥꯟꯅꯔꯨꯒꯦ ꯀꯨꯝꯍꯩꯗꯨꯝ, ꯂꯛꯅꯔꯨꯒꯦ ꯉꯁꯤꯗꯤ, ꯁꯥꯟꯅꯔꯨꯒꯦ ꯀꯨꯝꯍꯩꯗꯨꯝ, ꯅꯨꯃꯤꯗꯥꯡ ꯋꯥꯏꯔꯝ ꯅꯨꯡꯁꯤꯠꯀꯤ ꯈꯪꯍꯜꯂꯨꯒꯦ ꯏꯇꯤꯛꯇꯨꯝ, ꯅꯨꯃꯤꯗꯥꯡ ꯋꯥꯏꯔꯝ ꯅꯨꯡꯁꯤꯠꯀꯤ ꯈꯪꯍꯜꯂꯨꯒꯦ ꯏꯇꯤꯛꯇꯨꯝ, ꯂꯛꯅꯔꯨꯒꯦ ꯉꯁꯤꯗꯤ, ꯍꯣ ꯂꯛꯅꯔꯨꯒꯦ ꯉꯁꯤꯗꯤ꯫ ꯍꯟꯗꯣꯛꯆꯥꯕ ꯁꯂꯨꯛꯁꯤꯡ ꯇꯥꯟꯈꯠꯂꯨꯒꯦ ꯈꯨꯟꯌꯥꯏꯗ, ꯍꯟꯗꯣꯛꯆꯥꯕ ꯁꯂꯨꯛꯁꯤꯡ ꯇꯥꯟꯈꯠꯂꯨꯒꯦ ꯈꯨꯟꯌꯥꯗ, ꯎꯐꯨꯟ ꯆꯣꯏꯅ ꯆꯥꯏꯗꯨꯅ, ꯎꯐꯨꯟ ꯆꯣꯏꯅ ꯆꯥꯏꯗꯨꯅ, ꯂꯥꯡꯉꯨꯈꯤꯒꯦ ꯈꯨꯟꯌꯥꯗ, ꯂꯥꯡꯉꯨꯈꯤꯒꯦ ꯈꯨꯟꯌꯥꯏꯗ, ꯂꯛꯅꯔꯨꯒꯦ ꯉꯁꯤꯗꯤ, ꯁꯥꯟꯅꯔꯨꯒꯦ ꯀꯨꯝꯍꯩꯗꯨꯝ, ꯅꯨꯃꯤꯗꯥꯡ ꯋꯥꯏꯔꯝ ꯅꯨꯡꯁꯤꯠꯀꯤ ꯈꯪꯍꯜꯂꯨꯒꯦ ꯏꯇꯤꯛꯇꯨꯝ, ꯅꯨꯃꯤꯗꯥꯡ ꯋꯥꯏꯔꯝ ꯅꯨꯡꯁꯤꯠꯀꯤ ꯈꯪꯍꯜꯂꯨꯒꯦ ꯏꯇꯤꯛꯇꯨꯝ꯫ ꯁꯨꯃꯥꯏꯅ ꯇꯝꯖꯒꯦ꯫ Thank you, thank you, ꯃꯥꯂꯦꯝꯕ꯫ ꯑꯩꯈꯣꯏ ꯇꯣꯝ ꯇꯤꯚꯤꯒꯤ ꯃꯥꯏꯀꯩꯗꯒꯤꯁꯨ ꯋꯤꯁ ꯇꯧꯖꯔꯤ, ꯑꯗꯣꯝꯅ ꯈꯜꯂꯤꯕ ꯗ꯭ꯔꯤꯝ ꯄꯨꯝꯅꯃꯛꯁꯨ ꯃꯥꯏ ꯄꯥꯛꯄ ꯑꯣꯏꯕꯤꯌꯨ ꯍꯥꯏꯗꯨꯅ ꯍꯥꯏꯖꯒꯦ꯫ ꯊꯥꯒꯠꯆꯔꯤ꯫ ꯉꯁꯤꯒꯤ ꯑꯣꯏꯅꯗꯤ ꯚ꯭ꯌꯨꯋꯔꯁ, ꯑꯩꯈꯣꯏ ꯄ꯭ꯔꯣꯃꯤꯁꯤꯡ ꯁ꯭ꯇꯥꯔꯒꯤ ꯒꯦꯁ ꯈꯨꯗꯣꯜ ꯇꯝꯖꯕꯒꯤ ꯃꯤꯀꯨꯞ ꯑꯗꯨ ꯃꯇꯥꯡ ꯑꯁꯤꯗ ꯂꯣꯏꯁꯤꯟꯖꯔꯤ꯫ ꯃꯊꯪꯒꯤ ꯑꯦꯄꯤꯁꯣꯗꯇ ꯑꯅꯧꯕ ꯒꯦꯁ ꯑꯃꯨꯛ ꯄꯨꯗꯨꯅ ꯂꯥꯛꯆꯒꯦ꯫ ꯃꯤꯀꯨꯞꯇꯨ ꯐꯥꯎꯕꯗꯤ, ꯄꯨꯡꯐꯝꯗꯨ ꯐꯥꯎꯕꯗꯤ ꯑꯩꯈꯣꯏ ꯄꯨꯟꯅ ꯑꯃꯨꯛ ꯃꯤꯠꯌꯦꯡ ꯇꯥꯃꯤꯟꯅꯔꯁꯤ, ꯉꯥꯏꯃꯤꯟꯅꯔꯁꯤ꯫ Thank you.